ꯐ꯭ꯔꯦꯟꯁ ꯃꯌꯥꯝ, ꯉꯁꯤꯁꯦ ꯑꯩꯈꯣꯏ ꯌꯥꯝꯅ ꯏꯝꯄꯣꯔꯇꯦꯟ ꯑꯣꯏꯕ ꯑꯩꯈꯣꯏ ꯖꯤꯑꯣꯄꯣꯂꯤꯇꯤꯛꯁꯀꯤ ꯑꯣꯏꯕ ꯋꯥꯔꯤ ꯃꯌꯥꯝꯗ ꯋꯥꯔꯤ ꯈꯔ ꯊꯝꯖꯒꯦ꯫ ꯑꯗꯨꯒ ꯑꯩꯈꯣꯏꯅ ꯃꯃꯥꯡꯉꯩꯗ ꯑꯩꯅ ꯚꯤꯗꯤꯑꯣ ꯃꯌꯥꯝꯗ ꯁꯤꯌꯥꯔ ꯇꯧꯈꯤꯕꯁꯤꯡ ꯑꯗꯨ ꯃꯤꯗꯜ ꯏꯁꯀꯤ ꯑꯣꯏꯅ ꯑꯌꯥꯝꯕ ꯇꯧꯕꯅꯤꯀꯣ꯫ ꯑꯗꯨꯒ ꯉꯁꯤꯒꯤꯁꯤꯅ ꯌꯥꯝꯅꯗꯤ ꯏꯝꯄꯣꯔꯇꯦꯟ ꯑꯣꯏꯕ ꯃꯤꯗꯜ ꯏꯁꯀꯤ ꯋꯥꯔꯤꯗꯤ ꯅꯠꯇꯦꯀꯣ꯫ ꯁꯤꯅ ꯑꯐ꯭ꯔꯤꯀꯥꯔꯣꯝꯒꯤ ꯋꯥꯔꯤ ꯑꯃꯅꯤ꯫ ꯑꯗꯨꯒ ꯍꯥꯏꯔꯤꯕ ꯋꯥꯔꯤꯁꯤ ꯃꯌꯥꯝꯅꯁꯨ ꯑꯗꯨꯝ, ꯁ꯭ꯇꯨꯗꯦꯟꯠꯁꯤꯡ ꯃꯔꯨ ꯑꯣꯏꯅ, ꯑꯗꯒꯤ ꯖꯤꯑꯣꯄꯣꯂꯤꯇꯤꯛꯁꯇ ꯏꯟꯇꯔꯦꯁ ꯑꯣꯏꯕ ꯃꯌꯥꯝꯅ ꯑꯗꯨꯝ ꯌꯥꯝꯅ ꯀꯥꯟꯅꯕ ꯐꯪꯒꯗꯧꯕ ꯑꯗꯨꯒꯨꯝꯕ ꯚꯤꯗꯤꯑꯣ ꯑꯃꯅꯤꯀꯣ꯫ ꯑꯗꯨꯒ ꯑꯩꯒꯤ ꯆꯦꯅꯦꯜꯁꯤ ꯃꯔꯨ ꯑꯣꯏꯅ ꯑꯩꯈꯣꯏ ꯖꯤꯑꯣꯄꯣꯂꯤꯇꯤꯛꯁꯀ ꯃꯔꯤ ꯂꯩꯕ ꯚꯤꯗꯤꯑꯣ ꯉꯥꯛꯇ ꯃꯌꯥꯝꯗ ꯁꯤꯌꯥꯔ ꯇꯧꯖꯔꯛꯀꯦ꯫ ꯑꯗꯨꯒ ꯃꯔꯛ ꯃꯔꯛꯇ ꯕ꯭ꯂꯣꯒ ꯑꯣꯏꯕ, ꯄꯔꯁꯣꯅꯦꯜ ꯕ꯭ꯂꯣꯒꯁꯨ ꯑꯗꯨꯝ ꯌꯥꯎꯔꯛꯀꯅꯤꯀꯣ ꯃꯇꯝ ꯃꯇꯝꯒꯤ꯫ ꯑꯗꯨ ꯑꯗꯣꯝꯗꯗꯤ ꯌꯥꯝꯅ ꯑꯩ ꯚꯤꯗꯤꯑꯣ ꯐꯣꯀꯁ ꯇꯧꯖꯔꯣꯏ꯫ ꯑꯗꯨꯒ ꯃꯔꯨ ꯑꯣꯏꯅ ꯑꯩꯈꯣꯏꯒꯤ ꯖꯤꯑꯣꯄꯣꯂꯤꯇꯤꯛꯁ ꯑꯣꯏꯕ ꯋꯥꯔꯤ ꯉꯥꯛꯇꯅꯤꯀꯣ ꯑꯌꯥꯝꯕ ꯂꯥꯛꯀꯗꯣꯏꯁꯦ꯫ ꯑꯗꯨꯒ ꯏꯆꯤꯟ ꯏꯅꯥꯎꯁꯤꯡꯒꯤ ꯃꯔꯛꯇꯒꯤ ꯖꯤꯑꯣꯄꯣꯂꯤꯇꯤꯛꯁꯇ ꯏꯟꯇꯔꯦꯁ ꯑꯣꯏꯕꯁꯤꯡ ꯑꯩꯒꯤ ꯆꯦꯅꯦꯜ ꯑꯁꯤꯕꯨ ꯁꯄꯣꯔꯠ ꯇꯧꯕ ꯑꯣꯏꯅ ꯁꯕꯁꯀ꯭ꯔꯥꯏꯕ ꯇꯧꯕꯤꯔꯝꯃꯣ꯫ ꯑꯗꯨꯗꯤ ꯍꯧꯖꯤꯛ ꯑꯩꯈꯣꯏ ꯋꯥꯔꯤꯁꯤ ꯍꯧꯔꯁꯤ꯫ ꯑꯍꯥꯟꯕꯗ ꯍꯧꯖꯤꯛ ꯂꯥꯛꯀꯗꯣꯏꯁꯦ, ꯑꯩꯅ ꯍꯧꯖꯤꯛ ꯄꯟꯒꯗꯧꯔꯤꯕ ꯑꯩꯈꯣꯏꯒꯤ ꯑꯐ꯭ꯔꯤꯀꯥ ꯀꯟꯇꯤꯅꯦꯟꯗ ꯂꯩꯕ ꯀꯟꯇ꯭ꯔꯤꯁꯦ ꯀꯔꯝꯕ ꯀꯟꯇ꯭ꯔꯤꯅꯣ ꯍꯥꯏꯔꯀꯥꯟꯗ ꯃꯥꯂꯤ ꯍꯥꯏꯔꯤꯕ ꯀꯟꯇ꯭ꯔꯤꯁꯤꯅꯦꯕꯀꯣ꯫ ꯑꯗꯣ ꯍꯥꯏꯔꯤꯕ ꯃꯥꯂꯤ ꯍꯥꯏꯔꯤꯕ ꯀꯟꯇ꯭ꯔꯤꯁꯦ ꯍꯧꯖꯤꯛ ꯌꯥꯝꯅ ꯇꯣꯉꯥꯟ ꯇꯣꯉꯥꯟꯕ ꯑꯩꯈꯣꯏ ꯄ꯭ꯔꯤꯊꯤꯕꯤꯒꯤ ꯅ꯭ꯌꯨꯁ ꯀꯌꯥꯗ ꯌꯥꯝꯅ ꯃꯔꯨ ꯑꯣꯏꯅ ꯍꯧꯖꯤꯛ ꯃꯥꯁꯤ ꯅꯩꯅꯕꯒꯤ ꯃꯆꯥꯛ ꯑꯃ ꯑꯣꯏꯔꯤꯁꯤ꯫ ꯃꯁꯤꯒꯤ ꯃꯇꯥꯡꯗ ꯑꯩ ꯃꯌꯥꯝꯗ ꯊꯝꯖꯒꯦꯕ꯫ ꯃꯥꯂꯤ ꯍꯥꯏꯔꯤꯕ ꯀꯟꯇ꯭ꯔꯤꯁꯦ ꯍꯧꯖꯤꯛ ꯍꯧꯖꯤꯛꯀꯤ ꯑꯣꯏꯅ ꯃꯤꯂꯤꯇꯔꯤ ꯔꯨꯜ ꯆꯂꯥꯏꯔꯒ ꯂꯩꯕ ꯀꯟꯇ꯭ꯔꯤ ꯑꯃꯅꯤ꯫ ꯍꯥꯏꯕꯗꯤ ꯑꯩꯈꯣꯏ ꯁꯤꯚꯤꯂꯤꯌꯟꯒꯤ ꯏꯂꯦꯛꯁꯟ ꯇꯧꯔꯒ ꯑꯗꯨꯃꯥꯏꯅ ꯈꯟꯕ ꯅꯠꯇꯦꯕꯀꯣ꯫ ꯄ꯭ꯔꯥꯏꯝ ꯃꯤꯅꯤꯁꯇꯔ, ꯄ꯭ꯔꯁꯤꯗꯦꯟ, ꯑꯗꯒꯤ ꯃꯤꯂꯤꯇꯔꯤ, ꯑꯗꯒꯤ ꯑꯩꯈꯣꯏ MLA ꯀꯩꯀꯥ ꯃꯌꯥꯝꯁꯦ ꯑꯩꯈꯣꯏ ꯁꯤ ꯑꯩꯈꯣꯏꯒꯤ ꯄꯕ꯭ꯂꯤꯛꯀꯤ ꯑꯣꯏꯕ ꯅꯠꯇꯦꯕ, ꯏꯂꯦꯛꯁꯟ ꯇꯧꯔꯒ ꯈꯟꯕ ꯅꯠꯇꯦꯕ, ꯑꯗꯨꯒ ꯃꯤꯂꯤꯇꯔꯤꯅ ꯔꯨꯜ ꯇꯧꯕꯅꯦꯕ꯫ ꯑꯗꯨꯕꯨ ꯑꯩꯈꯣꯏꯅ ꯁꯤꯗ ꯈꯪꯒꯗꯧꯕꯁꯤ, ꯃꯤꯂꯤꯇꯔꯤꯅ ꯔꯨꯜ ꯇꯧꯔꯒꯁꯨ ꯍꯥꯏꯔꯤꯕ ꯀꯟꯇ꯭ꯔꯤꯁꯦ ꯑꯩꯈꯣꯏꯒꯤ ꯃꯈꯣꯏꯒꯤ ꯄꯕ꯭ꯂꯤꯛꯁꯦ, ꯃꯣꯏꯒꯤ ꯄ꯭ꯔꯖꯥ ꯃꯌꯥꯝꯅ ꯃꯤꯂꯤꯇꯔꯤ ꯁꯄꯣꯔꯠ ꯇꯧꯋꯦꯕꯀꯣ꯫ ꯑꯗꯣ ꯁꯤꯒꯤ ꯃꯇꯥꯡꯁꯤꯗ ꯑꯩ ꯌꯥꯝꯅ ꯍꯧꯖꯤꯛ ꯏꯝꯄꯣꯔꯇꯦꯟ ꯑꯣꯏꯕ ꯑꯃ ꯂꯩ꯫ ꯀꯩꯅꯣ ꯍꯥꯏꯔꯀꯥꯟꯗ, ꯃꯃꯥꯡꯒꯤ ꯊꯥꯁꯦ ꯑꯩꯈꯣꯏꯒꯤ ꯑꯦꯄ꯭ꯔꯤꯜꯒꯤ ꯇꯥꯡ 25ꯗ ꯍꯥꯏꯔꯤꯕ ꯃꯤꯂꯤꯇꯔꯤ ꯒꯣꯚꯔꯟꯃꯦꯟꯠꯁꯤꯒꯤ ꯑꯣꯏꯅ ꯑꯩꯈꯣꯏꯒꯤ ꯗꯤꯐꯦꯟꯁ ꯃꯤꯅꯤꯁꯇꯔꯁꯤ ꯑꯦꯁꯥꯁꯤꯅꯦꯠ ꯇꯧꯔꯒ ꯍꯥꯠꯈ꯭ꯔꯦꯕꯀꯣ꯫ ꯑꯗꯣ ꯃꯥꯁꯤ ꯑꯦꯁꯥꯁꯤꯅꯦꯠ ꯇꯧꯔꯒ ꯍꯥꯠꯈꯤꯕꯁꯤ ꯃꯔꯝ ꯁꯤꯗꯅꯤ ꯂꯥꯛꯀꯗꯣꯏꯁꯤ, ꯃꯥ ꯍꯥꯠꯈ꯭ꯔꯤꯁꯤ ꯀꯔꯤꯒꯤꯅꯣ, ꯑꯗꯨꯒ ꯃꯥꯒꯤ ꯍꯤꯁꯇ꯭ꯔꯤ ꯆꯥꯎꯔꯥꯛꯄ ꯑꯃ ꯑꯩꯈꯣꯏ ꯍꯥꯏꯔꯤꯕ ꯀꯟꯇ꯭ꯔꯤꯁꯤ ꯌꯦꯡꯁꯦꯕ꯫ ꯑꯗꯣ ꯑꯩꯈꯣꯏꯅ ꯈꯪꯖꯤꯟꯕ ꯌꯥꯕ ꯑꯃꯅ, ꯍꯥꯏꯔꯤꯕ ꯃꯥꯂꯤ ꯍꯥꯏꯔꯤꯕ ꯀꯟꯇ꯭ꯔꯤꯁꯤ ꯑꯩꯈꯣꯏꯒꯤ ꯃꯨꯁꯂꯤꯝ ꯔꯤꯂꯤꯖꯟ ꯍꯥꯏꯕ ꯇꯥꯔꯦ, ꯍꯥꯏꯕꯗꯤ ꯏꯁꯂꯥꯝ ꯔꯤꯂꯤꯖꯟ ꯐꯣꯂꯣ ꯇꯧꯕꯁꯤꯅ 95% ꯑꯗꯨꯃꯥꯏꯅ, ꯇꯣꯇꯦꯜ ꯄꯣꯄꯨꯂꯦꯁꯟ 23 ꯃꯤꯂꯤꯌꯟꯒꯤ ꯃꯅꯨꯡꯗ 95%ꯗꯤ ꯏꯁꯂꯥꯝ ꯔꯤꯂꯤꯖꯟꯕꯨ ꯐꯣꯂꯣ ꯇꯧꯕ ꯀꯥꯡꯂꯨꯞꯅ ꯇꯥꯕ ꯀꯟꯇ꯭ꯔꯤ ꯑꯃꯅꯦꯕꯀꯣ꯫ ꯑꯣꯀꯦ, ꯑꯗꯨꯗꯤ ꯍꯧꯖꯤꯛ ꯃꯦꯟ ꯄꯣꯏꯟꯗ ꯑꯩ ꯂꯥꯛꯆꯔꯒꯦ꯫ ꯍꯥꯏꯔꯤꯕ ꯃꯥꯂꯤ ꯍꯥꯏꯔꯤꯕ ꯀꯟꯇ꯭ꯔꯤꯁꯦ, ꯁꯤꯒꯤ ꯀꯟꯇ꯭ꯔꯤꯁꯤ 2000ꯒꯤ ꯃꯃꯥꯡꯗ, ꯍꯥꯏꯗꯤ ꯑꯩꯈꯣꯏ ꯍꯧꯖꯤꯛ ꯆꯠꯂꯤ 2026ꯅꯤꯗꯅ, ꯉꯁꯤꯗꯒꯤ ꯆꯍꯤ 6ꯀꯤ ꯃꯃꯥꯡ, ꯍꯥꯏꯕꯗꯤ 2000ꯒꯤ ꯃꯃꯥꯡꯗꯗꯤ ꯃꯈꯣꯏꯒꯤ, ꯑꯩꯈꯣꯏꯒꯤ MLA ꯑꯣꯏꯒꯦꯔꯥ ꯅꯠꯇ꯭ꯔꯒ ꯄ꯭ꯔꯥꯏꯝ ꯃꯤꯅꯤꯁꯇꯔ, ꯄ꯭ꯔꯁꯤꯗꯦꯟ ꯃꯌꯥꯝꯁꯦ, ꯁꯤꯒꯤꯁꯦ ꯄꯕ꯭ꯂꯤꯛꯅ ꯏꯂꯦꯛꯁꯟ ꯇꯧꯔꯒ ꯑꯗꯨꯃꯥꯏꯅ ꯈꯟꯈꯤꯕ ꯉꯥꯛꯇꯅꯦꯕ꯫ ꯑꯗꯨꯕꯨ ꯃꯇꯝꯗꯨꯒꯤ ꯒꯣꯔꯃꯦꯟꯁꯦ, ꯍꯥꯏꯕꯗꯤ 2020ꯒꯤ ꯃꯃꯥꯡꯗ ꯂꯩꯈꯤꯕ ꯒꯣꯚꯔꯃꯦꯟꯁꯦ, ꯁꯤ ꯌꯥꯝꯅ ꯀꯔꯞꯁꯟ ꯇꯧꯕꯒꯤ ꯑꯗꯨꯒꯨꯝꯕ ꯄ꯭ꯔꯣꯕ꯭ꯂꯦꯝ ꯈꯔ ꯂꯩꯌꯦꯕ, ꯀꯔꯞꯁꯟ ꯌꯥꯝꯅ ꯇꯧꯕ꯫ ꯑꯗꯨꯒ ꯃꯈꯣꯏꯁꯤ ꯑꯩꯈꯣꯏꯒꯤ ꯋꯦꯁꯇꯔꯟ ꯀꯟꯇ꯭ꯔꯤꯀꯣ, ꯃꯔꯨꯑꯣꯏꯅ ꯀꯅꯥꯗꯥ, ꯑꯗꯒꯤ ꯑꯣꯁꯇ꯭ꯔꯦꯂꯤꯌꯥ, ꯑꯗꯒꯤ USA, ꯑꯗꯒꯤ ꯕ꯭ꯔꯤꯇꯦꯟ ꯍꯥꯏꯔꯤꯕ ꯀꯟꯇ꯭ꯔꯤ ꯃꯌꯥꯝꯁꯦ, ꯑꯗꯒꯤ ꯐ꯭ꯔꯥꯟꯁꯁꯨ ꯌꯥꯎꯏꯀꯣ ꯁꯤꯗ, ꯁꯤꯒꯤ ꯀꯟꯇ꯭ꯔꯤ ꯃꯌꯥꯝꯁꯤꯒ ꯌꯥꯝꯅ ꯔꯤꯂꯦꯁꯟ ꯐꯔꯒ ꯃꯈꯣꯏꯅ ꯁꯞꯄꯣꯔꯠ ꯇꯧꯔꯒ ꯑꯗꯨꯃꯥꯏꯅ ꯆꯠꯄ ꯑꯩꯈꯣꯏꯒꯤ ꯗꯦꯃꯣꯀ꯭ꯔꯦꯇꯤꯛ ꯑꯣꯏꯕ ꯒꯣꯚꯔꯃꯦꯟ ꯑꯃ ꯂꯩꯔꯝꯃꯦꯕ 2020ꯒꯤ ꯃꯃꯥꯡꯗ꯫ ꯑꯗꯨꯕꯨ ꯍꯥꯏꯔꯤꯕ ꯃꯇꯝꯁꯤꯗ, ꯑꯗꯨꯒꯤ ꯃꯇꯝꯗꯨꯗ ꯉꯁꯥꯏꯒꯤ ꯂꯩꯔꯤꯕ ꯀꯟꯇ꯭ꯔꯤꯁꯦ ꯅꯣꯡꯃ ꯅꯣꯡꯃꯒꯤ ꯆꯥꯎꯊꯔꯛꯄ ꯍꯥꯏꯇꯥꯔꯦꯀꯣ, ꯗꯦꯕꯂꯞꯃꯦꯟꯁꯦ ꯁꯨꯡꯂꯩ ꯂꯩꯇꯕ ꯃꯈꯣꯏꯗ, ꯑꯩꯈꯣꯏꯒꯤ ꯌꯥꯝꯅ ꯀꯟꯇ꯭ꯔꯤꯁꯤꯗ ꯑꯩꯈꯣꯏꯒꯤ ꯂꯥꯏꯔꯕ ꯃꯁꯤꯡꯁꯨ ꯃꯁꯤꯡ ꯍꯦꯟꯒꯠꯂꯛꯄ, ꯑꯗꯒꯤ ꯌꯥꯝꯅ ꯑꯩꯈꯣꯏꯒꯤ ꯄ꯭ꯔꯣꯕ꯭ꯂꯦꯝ ꯃꯌꯥꯝ ꯂꯥꯛꯄ ꯍꯥꯏꯇꯥꯔꯦ, ꯀ꯭ꯔꯥꯏꯝꯁꯨ ꯌꯥꯝ ꯂꯥꯛꯄ, ꯑꯗꯒꯤ ꯃꯗꯨꯈꯛ ꯅꯠꯇꯅ ꯑꯩꯈꯣꯏꯒꯤ ꯇꯦꯔꯣꯔꯤꯁꯀꯤ ꯑꯣꯏꯕ, ꯃꯤꯂꯤꯇꯦꯟꯒꯤ ꯑꯣꯏꯕ ꯄ꯭ꯔꯣꯕ꯭ꯂꯦꯝꯁꯨ ꯃꯌꯥꯝ ꯑꯃ ꯂꯩꯈꯤ ꯃꯇꯝꯗꯨꯗ ꯂꯩꯈꯤꯑꯕ꯫ ꯑꯗꯨꯒ ꯑꯩꯈꯣꯏꯅ ꯃꯁꯤꯗ ꯈꯪꯖꯤꯟꯕ ꯌꯥꯕ ꯑꯃꯅ, ꯃꯥꯂꯤ ꯍꯥꯏꯔꯤꯕ ꯀꯟꯇ꯭ꯔꯤꯁꯦ ꯑꯩꯈꯣꯏ ꯄ꯭ꯔꯤꯊꯤꯕꯤꯒꯤ ꯑꯣꯏꯅ ꯁꯅꯥ ꯈ꯭ꯋꯥꯏꯗꯒꯤ ꯄꯨꯊꯣꯛꯄ ꯀꯟꯇ꯭ꯔꯤ ꯑꯃꯁꯨ ꯑꯣꯏꯌꯦꯕꯀꯣ꯫ ꯑꯗꯨ ꯁꯅꯥ ꯌꯥꯝꯅ ꯄꯨꯊꯣꯛꯑꯒꯁꯨ ꯃꯣꯏꯁꯤ ꯌꯥꯝꯅ ꯂꯥꯏꯔꯕ ꯀꯟꯇ꯭ꯔꯤ ꯑꯃ ꯑꯣꯏꯌꯦꯕ꯫ ꯀꯔꯤꯒꯤꯅꯣ ꯍꯥꯏꯔꯀꯥꯟꯗ, ꯍꯥꯏꯔꯤꯕ ꯁꯅꯥ ꯄꯨꯊꯣꯛꯏꯕ, ꯍꯥꯏꯗꯤ ꯃꯥꯏꯅꯤꯡꯁꯦ, ꯒꯣꯜ ꯃꯥꯏꯟ ꯇꯧꯔꯤꯕ ꯀꯝꯄꯅꯤ ꯃꯌꯥꯝꯁꯦ ꯋꯦꯁꯇꯔꯟ ꯀꯟꯇ꯭ꯔꯤ ꯉꯥꯛꯇꯅꯦꯕꯀꯣ꯫ ꯋꯦꯁꯇꯔꯟ ꯀꯟꯇ꯭ꯔꯤꯁꯤ ꯃꯈꯣꯏꯅ ꯉꯁꯥꯏꯒꯤ ꯀꯝꯄꯅꯤ ꯃꯌꯥꯝꯁꯦ ꯋꯦꯁꯇꯔꯟꯗꯒꯤ ꯂꯥꯛꯑꯦꯗꯅ, ꯋꯦꯁꯇꯔꯟꯗꯒꯤ ꯂꯥꯛꯄ ꯀꯝꯄꯅꯤ ꯃꯌꯥꯝꯁꯦ ꯑꯁꯤꯅ ꯁꯅꯥꯁꯦ ꯄꯨꯊꯣꯛꯑ ꯃꯇꯨꯡꯗ ꯁꯅꯥꯁꯦ ꯃꯈꯣꯏꯅ ꯄꯨꯈ꯭ꯔꯅꯤ꯫ ꯑꯗꯨꯒ ꯃꯈꯣꯏꯅ ꯃꯥꯂꯤꯒꯤ ꯒꯣꯚꯔꯃꯦꯟꯗ ꯄꯤꯔꯝꯗꯣꯏ ꯖꯁ ꯇꯦꯛꯁ ꯈꯔ ꯄꯤꯔꯝꯃꯦꯕ꯫ ꯑꯗꯣ ꯁꯤ ꯁꯅꯥ ꯃꯈꯣꯏꯅ ꯄꯨꯊꯣꯛꯏꯕ, ꯉꯁꯥꯏ ꯀꯝꯄꯅꯤꯁꯤꯡꯅ ꯄꯨꯊꯣꯛꯏꯕ ꯁꯅꯥ ꯃꯈꯩꯁꯦ ꯃꯈꯣꯏꯅ ꯃꯁꯥ ꯃꯁꯥꯒꯤ ꯂꯝꯗ ꯄꯨꯈ꯭ꯔꯀꯥꯟꯗ ꯑꯗꯨꯃꯥꯏꯅ ꯃꯈꯣꯏꯅ ꯉꯁꯥꯏꯒꯤ ꯀꯝꯄꯅꯤꯁꯤꯡꯁꯦ ꯆꯥꯎꯈꯠꯈꯤꯕꯀꯣ꯫ ꯑꯗꯨꯒ ꯃꯥꯂꯤ ꯁꯔꯀꯥꯔꯁꯦ, ꯃꯥꯂꯤꯒꯤ ꯒꯣꯚꯔꯃꯦꯟ ꯂꯩꯔꯤꯕ, ꯑꯗꯨꯒ ꯃꯥꯂꯤꯒꯤ ꯀꯟꯇ꯭ꯔꯤꯗ ꯂꯩꯔꯤꯕ ꯄꯕ꯭ꯂꯤꯛ ꯃꯌꯥꯝꯁꯤꯅꯁꯨ ꯅꯣꯡꯃ ꯅꯣꯡꯃꯒꯤ ꯂꯥꯏꯔꯕ ꯑꯣꯏꯔꯛꯄ, ꯑꯗꯒꯤ ꯌꯥꯝꯅ ꯑꯋꯥꯕ ꯑꯣꯏꯔꯛꯄ ꯍꯥꯏꯇꯥꯔꯦ꯫ ꯑꯗꯨꯅ ꯑꯗꯨꯒꯤ ꯃꯌꯥꯝꯗꯨ ꯉꯁꯥꯏꯒꯤ ꯄ꯭ꯔꯖꯥ ꯃꯌꯥꯝꯁꯤ ꯆꯥꯛꯄ, ꯑꯗꯒꯤ ꯃꯈꯣꯏꯁꯤ ꯁꯅꯥ ꯈ꯭ꯋꯥꯏ ꯄꯨꯊꯣꯛꯑꯒꯁꯨ ꯁꯅꯥꯗꯨꯒꯤ ꯀꯥꯟꯅꯕ, ꯃꯗꯨꯒꯤ ꯄꯩꯁꯥꯗꯨ ꯃꯈꯣꯏꯅ ꯐꯪꯕ ꯉꯝꯗꯦꯕ꯫ ꯋꯦꯁꯇꯔꯟ ꯀꯟꯇ꯭ꯔꯤ ꯃꯈꯩꯁꯤꯅ ꯄꯨꯕꯅꯦ꯫ ꯑꯗꯨ ꯋꯦꯁꯇꯔꯟ ꯀꯟꯇ꯭ꯔꯤ ꯃꯈꯩꯅ ꯃꯣꯏꯅ ꯁꯤꯗ ꯄꯨꯜꯂꯤꯕꯒꯤ, ꯃꯥꯂꯤꯒꯤ ꯁꯔꯀꯥꯔꯁꯤ ꯄꯨꯜꯂꯤꯁꯤꯅ ꯀꯔꯝꯍꯥꯏꯅꯅꯣ ꯍꯥꯏꯔꯀꯥꯟꯗ, ꯑꯩꯈꯣꯏ ꯅꯣꯏꯒꯤ ꯀꯟꯇ꯭ꯔꯤꯁꯦ ꯑꯩꯈꯣꯏ ꯇꯦꯔꯣꯔꯤꯁꯀꯤ ꯀꯔꯤꯒꯤ ꯄ꯭ꯔꯣꯕ꯭ꯂꯦꯝ ꯂꯩꯕꯅꯤꯅ ꯑꯩꯈꯣꯏꯅ ꯇꯦꯔꯣꯔꯤꯁꯇꯤ ꯉꯥꯛꯊꯣꯛꯄꯤꯒꯦ, ꯑꯗꯨꯅ ꯑꯩꯈꯣꯏꯅ ꯉꯥꯛꯊꯣꯛꯄꯒꯤ ꯃꯇꯨꯡ ꯏꯟꯅ ꯅꯈꯣꯏꯅꯁꯨ ꯑꯩꯈꯣꯏꯒꯤ ꯒꯣꯜ ꯃꯥꯏꯟ ꯃꯌꯥꯝꯁꯦ ꯑꯩꯈꯣꯏꯗ ꯀꯥꯟꯅꯕ ꯄꯤꯌꯨ ꯍꯥꯏꯔꯒ ꯑꯗꯨꯃꯥꯏꯅ ꯁꯥꯏꯟ ꯑꯃ ꯇꯧꯅꯔꯒ ꯑꯗꯨꯃꯥꯏꯅ ꯆꯂꯥꯏꯔꯝꯕꯅꯦꯕ꯫ ꯑꯗꯨꯅ ꯉꯁꯥꯏꯒꯤ ꯄꯨꯊꯣꯛꯏꯕ ꯁꯅꯥ ꯃꯌꯥꯝꯁꯦ ꯃꯈꯣꯏꯗ ꯀꯥꯟꯅꯕ ꯑꯝꯇ ꯐꯪꯗꯦꯕ ꯀꯟꯇ꯭ꯔꯤꯒꯤ ꯃꯤꯑꯣꯏꯁꯤꯡꯁꯤꯗꯀꯣ꯫ ꯑꯗꯨꯅ ꯄ꯭ꯔꯖꯥꯁꯤꯡꯒꯤ ꯃꯔꯛꯇꯒꯤꯁꯨ ꯌꯥꯝꯅ ꯅꯨꯡꯉꯥꯏꯇꯕ, ꯑꯗꯩ ꯍꯥꯏꯕꯗꯤ ꯉꯝꯗꯕ ꯍꯥꯏꯇꯥꯔꯦ, ꯐꯥꯕ ꯄꯨꯟꯕ ꯇꯧꯕꯗꯒꯤ꯫ ꯑꯗꯨꯅ ꯁꯤꯒꯤ ꯃꯌꯥꯝꯁꯤꯒꯤ ꯃꯅꯨꯡꯗ ꯃꯈꯣꯏꯒꯤ ꯃꯤꯂꯤꯇꯔꯤꯁꯦ, ꯃꯈꯣꯏꯒꯤ ꯑꯥꯔꯃꯤ ꯍꯥꯏꯇꯥꯔꯦ, ꯃꯣꯏꯒꯤ ꯃꯥꯂꯤ ꯁꯔꯀꯥꯔꯁꯤꯒꯤ ꯃꯈꯥꯗ ꯂꯩꯔꯤꯕ ꯑꯥꯔꯃꯤꯁꯦ, ꯃꯤꯂꯤꯇꯔꯤꯁꯤꯅ ꯃꯈꯣꯏꯅ ꯋꯥꯈꯜ ꯑꯃ ꯈꯜꯂꯦꯕ, ꯍꯥꯏꯕꯗꯤ ꯁꯨꯃꯥꯏꯅ ꯑꯩꯈꯣꯏꯒꯤ ꯂꯩꯔꯤꯕ ꯀꯟꯇ꯭ꯔꯤꯁꯦ ꯁꯨꯃꯥꯏꯅ ꯁꯨꯝ ꯂꯩꯔꯒꯗꯤ ꯀꯝꯄꯜꯁꯔꯤ ꯑꯩꯈꯣꯏꯁꯤ ꯌꯥꯝꯅ ꯆꯥꯎꯊꯕ, ꯌꯥꯝꯅ ꯋꯥꯕ, ꯂꯥꯏꯔꯕ ꯃꯁꯤꯡꯒꯤ ꯍꯦꯜꯂꯛꯄ ꯑꯗꯨꯒꯨꯝꯕ ꯀꯟꯇ꯭ꯔꯤ ꯑꯃ ꯑꯣꯏꯔꯅꯤ꯫ ꯑꯗꯨ ꯑꯣꯏꯇꯥꯔꯗꯤ ꯍꯧꯖꯤꯛ ꯍꯧꯖꯤꯛ ꯑꯩꯈꯣꯏꯒꯤ ꯋꯦꯁꯇꯔꯟ ꯀꯟꯇ꯭ꯔꯤꯒ ꯁꯞꯄꯣꯔꯠ ꯇꯧꯔꯒ ꯆꯠꯂꯤꯕ ꯑꯩꯈꯣꯏꯒꯤ USA ꯑꯗꯒꯤ ꯀꯅꯥꯗꯥ, ꯑꯁꯇ꯭ꯔꯦꯂꯤꯌꯥ, ꯑꯗꯨꯒ ꯐ꯭ꯔꯥꯟꯁꯀ ꯄꯨꯟꯅ ꯆꯠꯂꯤꯕ ꯁꯔꯀꯥꯔꯁꯦ ꯃꯁꯤ ꯏꯟꯊꯨꯔꯒ, ꯃꯁꯤ ꯏꯟꯊꯨꯔꯀꯥꯟꯗ ꯑꯩꯈꯣꯏꯅ ꯐꯖꯅ ꯂꯩꯔꯤꯕ ꯒꯣꯚꯔꯟꯃꯦꯟꯠꯀꯤ ꯁꯤꯁꯇꯦꯝꯁꯦ ꯑꯩꯈꯣꯏꯅ ꯃꯁꯤ ꯆꯦꯟꯖ ꯇꯧꯗ꯭ꯔꯒꯗꯤ ꯑꯩꯈꯣꯏꯒꯤ ꯀꯟꯇ꯭ꯔꯤꯁꯦ ꯑꯋꯥꯕ ꯇꯥꯔꯅꯤ ꯈꯟꯕꯗꯒꯤ 2020ꯗ ꯑꯩꯈꯣꯏ ꯃꯇꯝꯗꯨꯒꯤ ꯃꯤꯂꯤꯇꯔꯤꯁꯦ, ꯍꯥꯏꯔꯤꯕ ꯃꯥꯂꯤꯒꯤ ꯂꯩꯔꯤꯕ ꯑꯥꯔꯃꯤꯁꯦ ꯃꯁꯤꯅ ꯃꯤꯂꯤꯇꯔꯤ ꯀꯨꯞ ꯇꯧꯔꯒ ꯑꯗꯨꯃꯥꯏꯅ ꯑꯗꯨꯒꯤ ꯃꯇꯝꯗꯒꯤ ꯃꯣꯏꯒꯤ ꯄ꯭ꯔꯁꯤꯗꯦꯟꯠ, ꯄ꯭ꯔꯥꯏꯝ ꯃꯤꯅꯤꯁꯇꯔ ꯑꯗꯒꯤ MLA ꯃꯌꯥꯝꯁꯦ ꯂꯣꯏꯅꯃꯛꯁꯦ ꯃꯣꯏꯅ ꯏꯟꯊꯨꯔꯦ꯫ ꯏꯟꯊꯨꯔ ꯃꯇꯨꯡꯗ ꯃꯤꯂꯤꯇꯔꯤ ꯀꯨꯞ ꯇꯧꯔꯒ ꯍꯥꯏꯔꯤꯕ 2020ꯗꯒꯤ ꯉꯁꯤ ꯐꯥꯎ ꯃꯣꯏꯁꯦ ꯃꯤꯂꯤꯇꯔꯤ ꯔꯨꯜ ꯇꯧꯔꯒ ꯂꯥꯛꯄꯅꯦꯕꯀꯣ꯫ ꯑꯗꯨꯒ ꯍꯧꯖꯤꯛ ꯃꯤꯂꯤꯇꯔꯤ ꯔꯨꯜꯁꯤ ꯇꯧꯔꯒ ꯂꯥꯛꯑ ꯃꯇꯨꯡꯗꯒꯤꯗꯤ ꯑꯩꯈꯣꯏꯒꯤ ꯃꯈꯣꯏꯗ ꯂꯩꯔꯤꯕ ꯃꯈꯣꯏ ꯇꯦꯔꯣꯔꯤꯁꯅꯤ ꯍꯥꯏ, ꯀꯩꯅꯣꯗꯤ ꯋꯦꯁꯇꯔꯟ ꯀꯟꯇ꯭ꯔꯤꯅ ꯇꯦꯔꯣꯔꯤꯁꯅꯤ ꯍꯥꯏꯀꯣ, ꯇꯣꯉꯥꯟꯕ ꯃꯤꯂꯤꯇꯦꯟ ꯈꯔ ꯂꯩꯌꯦꯕ꯫ ꯍꯥꯏꯔꯤꯕ ꯃꯤꯂꯤꯇꯦꯟ ꯈꯔꯁꯦ, ꯑꯁꯤꯒꯤ ꯃꯤꯂꯤꯇꯦꯟꯁꯤꯡꯁꯤꯅ ꯑꯃꯨꯛꯀ ꯍꯧꯖꯤꯛ ꯂꯩꯔꯤꯕ ꯑꯩꯈꯣꯏꯒꯤ ꯃꯥꯂꯤꯒꯤ ꯁꯔꯀꯥꯔꯁꯦ ꯑꯥꯔꯃꯤꯅ ꯄꯥꯏꯔꯦ꯫ ꯑꯗꯨꯅ ꯑꯥꯔꯃꯤꯁꯤꯒꯤ ꯃꯊꯛꯇ ꯁꯨꯝ ꯃꯇꯝ ꯃꯇꯝꯒꯤ ꯁꯨꯝ ꯂꯥꯟ ꯍꯧꯔꯒ ꯂꯥꯛꯑꯦꯕ꯫ ꯑꯗꯨꯒ ꯍꯥꯏꯔꯤꯕ ꯀꯩꯅꯣꯁꯦ, ꯃꯁꯤ ꯇꯣꯉꯥꯟ ꯇꯣꯉꯥꯟꯕ ꯔꯤꯄꯣꯔꯠꯁꯤꯡꯗ ꯄꯟꯕꯒꯤ ꯃꯇꯨꯡ ꯏꯟꯅ ꯃꯈꯣꯏꯗ ꯂꯩꯔꯤꯕ ꯑꯩꯈꯣꯏꯒꯤ ꯂꯥꯜꯍꯧꯂꯨꯞ ꯃꯌꯥꯝꯁꯦ, ꯃꯥꯂꯤ ꯁꯔꯀꯥꯔꯒꯤ ꯃꯈꯥꯗ ꯂꯩꯔꯤꯕ ꯍꯧꯖꯤꯛ ꯃꯤꯂꯤꯇꯔꯤꯗ ꯑꯦꯇꯦꯛ ꯇꯧꯔꯤ ꯈꯣꯠꯂꯤꯕ ꯂꯥꯜꯍꯧꯂꯨꯞ ꯃꯌꯥꯝꯁꯦ, ꯃꯁꯤꯒꯤ ꯃꯌꯥꯝꯁꯦ ꯋꯦꯁꯇꯔꯟ ꯀꯟꯇ꯭ꯔꯤ ꯃꯈꯩꯅ ꯁꯞꯄꯣꯔꯠ ꯇꯧꯋꯤ ꯍꯥꯏꯕꯒꯤ ꯄꯥꯎꯁꯨ ꯔꯤꯄꯣꯔꯠꯁꯤꯡꯗ ꯄꯜꯂꯦꯕ꯫ ꯑꯗꯨ ꯁꯞꯄꯣꯔꯠ ꯇꯧꯔꯒ ꯂꯩꯔꯤꯕ ꯁꯔꯀꯥꯔꯁꯦ ꯍꯧꯖꯤꯛ ꯂꯩꯔꯤꯕ ꯃꯤꯂꯤꯇꯔꯤ ꯀꯥꯡꯕꯨꯁꯤꯗ ꯀꯛ ꯀꯥ ꯀꯛ ꯀꯥ ꯇꯧꯍꯟꯕꯅꯦꯕ꯫ ꯑꯗꯨꯒ ꯍꯥꯏꯗꯤ ꯆꯥꯏꯅꯕ ꯍꯥꯏꯇꯥꯔꯦꯀꯣ, ꯆꯥꯏꯔꯒ ꯉꯁꯥꯏꯒꯤ ꯄ꯭ꯔꯣꯕ꯭ꯂꯦꯝꯁꯦ ꯀꯩꯒꯤꯅꯣ ꯍꯥꯏꯔꯀꯥꯟꯗ ꯃꯤꯂꯤꯇꯔꯤ ꯔꯨꯜꯁꯦ ꯍꯦꯛ 2020ꯗ ꯂꯥꯛꯑ ꯃꯇꯨꯡꯗꯒꯤꯗꯤ ꯋꯦꯁꯇꯔꯟ ꯀꯟꯇ꯭ꯔꯤ ꯃꯌꯥꯝꯒꯤ ꯀꯝꯄꯅꯤ ꯃꯌꯥꯝ ꯂꯥꯛꯑꯒ ꯑꯩꯈꯣꯏ ꯃꯥꯂꯤꯗ ꯂꯩꯕ ꯁꯅꯥꯁꯤꯡ ꯃꯥꯏꯅꯤꯡ ꯇꯧꯗꯅ, ꯑꯗꯒꯤ ꯃꯣꯏꯅ ꯄꯨꯊꯣꯛ, ꯑꯗꯨꯅ ꯉꯁꯥꯏꯒꯤ ꯋꯦꯁꯇꯔꯟ ꯀꯟꯇ꯭ꯔꯤꯗꯒꯤ ꯂꯥꯛꯑꯒ ꯂꯩꯔꯤꯕ ꯃꯈꯣꯏꯒꯤ ꯀꯝꯄꯅꯤ ꯃꯌꯥꯝꯅ ꯃꯥꯂꯤꯗ ꯂꯩꯔꯤꯕ ꯁꯅꯥ ꯃꯌꯥꯝꯁꯦ ꯒꯣꯜ ꯃꯥꯏꯟ ꯇꯧꯕꯗ ꯁꯤꯖꯤꯟꯅꯔꯤꯕ ꯀꯝꯄꯅꯤ ꯃꯌꯥꯝꯁꯦ, ꯁꯤꯒꯤꯁꯦ ꯍꯧꯖꯤꯛ ꯂꯩꯔꯤꯕ ꯃꯤꯂꯤꯇꯔꯤ ꯒꯣꯚꯔꯟꯃꯦꯟꯠꯁꯤꯅ ꯃꯈꯣꯏꯁꯤ ꯂꯣꯏꯅ ꯇꯥꯟꯊꯣꯛꯈ꯭ꯔꯦꯕ, ꯍꯥꯏꯔꯤꯕ ꯀꯟꯇ꯭ꯔꯤꯁꯤꯗ ꯂꯩꯍꯟꯗ꯭ꯔꯦꯕ꯫ ꯅꯈꯣꯏꯅ ꯑꯩꯈꯣꯏꯒꯤ ꯔꯤꯁꯣꯔꯁ ꯃꯌꯥꯝꯁꯦ ꯅꯈꯣꯏꯅ ꯂꯣꯏꯅ ꯄꯨꯊꯣꯛꯑꯀꯥꯟꯗ ꯑꯩꯈꯣꯏꯕꯨ ꯂꯥꯏꯔꯕ ꯀꯟꯇ꯭ꯔꯤ ꯑꯃ ꯑꯣꯏꯍꯟꯕꯅꯦ, ꯑꯗꯨꯅ ꯅꯣꯏ ꯂꯩꯕ ꯌꯥꯔꯣꯏ ꯍꯥꯏꯔꯒ ꯑꯗꯨꯃꯥꯏꯅ ꯇꯥꯟꯊꯣꯛꯈ꯭ꯔꯦꯕꯀꯣ꯫ ꯑꯗꯨꯒ ꯉꯁꯥꯏꯒꯤ ꯃꯗꯨꯒꯤ ꯃꯌꯥꯝ ꯇꯥꯟꯊꯣꯔꯛꯄꯅ ꯃꯔꯝ ꯑꯣꯏꯔꯀꯥꯟꯗ ꯍꯧꯖꯤꯛ ꯍꯧꯖꯤꯛ ꯂꯩꯔꯤꯕ ꯃꯤꯂꯤꯇꯔꯤꯒꯤ ꯔꯨꯜꯁꯤ, ꯃꯤꯂꯤꯇꯔꯤ ꯁꯔꯀꯥꯔ ꯍꯥꯏꯇꯥꯔꯦꯀꯣ, ꯃꯥꯂꯤ ꯁꯤꯁꯦ ꯋꯦꯁꯇꯔꯟ ꯀꯟꯇ꯭ꯔꯤꯒꯤ ꯌꯥꯝꯅ ꯊꯤꯅ ꯌꯦꯛꯅꯕ ꯑꯃ ꯑꯣꯏꯔꯛꯑꯦꯕ ꯍꯧꯖꯤꯛꯁꯦ꯫ ꯑꯗꯨꯅ ꯃꯔꯝ ꯑꯣꯏꯔꯒ ꯋꯦꯁꯇꯔꯟ ꯀꯟꯇ꯭ꯔꯤ ꯃꯈꯩꯅ ꯈꯜꯂꯤꯁꯤꯅ ꯑꯩꯈꯣꯏꯅ ꯗꯥꯏꯔꯦꯛ ꯆꯪꯉꯒ ꯂꯥꯟꯗꯤ ꯇꯧꯔꯨꯕ ꯌꯥꯗꯦꯀꯣ, USAꯅ ꯀꯩꯅ ꯈꯜꯂꯤꯁꯦ, ꯐ꯭ꯔꯥꯟꯁꯅ ꯈꯜꯂꯤꯁꯤꯅ ꯑꯩꯈꯣꯏꯅ ꯆꯪꯉꯒ ꯂꯥꯟꯗꯤ ꯇꯧꯕ ꯌꯥꯗꯕꯅꯤꯅ ꯃꯈꯣꯏꯒꯤ ꯉꯁꯥꯏꯒꯤ ꯃꯥꯂꯤꯗ ꯂꯩꯔꯤꯕ ꯁꯦꯄꯔꯦꯇꯤꯁ ꯍꯥꯏꯇꯥꯔꯦꯀꯣ, ꯃꯤꯂꯤꯇꯦꯟ ꯀꯥꯡꯕꯨꯁꯦ, ꯁꯤꯗ ꯁꯞꯄꯣꯔꯠ ꯇꯧꯔꯒ ꯑꯗꯨꯃꯥꯏꯅ ꯗꯨꯕꯥꯏꯗ ꯃꯤꯂꯤꯇꯔꯤꯒꯤ ꯃꯊꯛꯁꯤꯗ ꯑꯃꯨꯛꯀ ꯑꯗꯨꯃꯥꯏꯅ ꯁꯨꯝ ꯂꯥꯟꯁꯤ ꯃꯆꯥ ꯃꯆꯥ ꯁꯨꯝ ꯈꯛ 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 ꯇꯧꯍꯟꯕꯅꯦꯕꯀꯣ꯫ ꯑꯗꯨꯅ ꯁꯤꯒ ꯃꯔꯤ ꯂꯩꯅꯅ ꯍꯧꯈꯤꯕ ꯑꯦꯄ꯭ꯔꯤꯜꯒꯤ ꯇꯥꯡ 25ꯁꯦ, ꯁꯤꯒꯤ ꯃꯃꯥꯡꯒꯤ ꯊꯥꯒꯤ ꯑꯦꯄ꯭ꯔꯤꯜꯒꯤ ꯇꯥꯡ 25ꯁꯤꯗ ꯃꯥꯂꯤ ꯁꯔꯀꯥꯔꯒꯤ ꯃꯈꯣꯏꯒꯤ ꯒꯣꯔꯃꯦꯟꯁꯤꯒꯤ ꯗꯤꯐꯦꯟꯁ ꯃꯤꯅꯤꯁꯇꯔꯁꯤ ꯑꯦꯁꯥꯁꯤꯅꯦꯠ ꯇꯧꯔꯒ ꯍꯥꯠꯈ꯭ꯔꯦꯕꯀꯣ꯫ ꯑꯗꯨꯅ ꯍꯧꯖꯤꯛ ꯄ꯭ꯔꯣꯕ꯭ꯂꯦꯝ ꯑꯃ ꯆꯥꯎꯅ ꯃꯥꯂꯤꯗꯁꯨ ꯂꯩꯌꯦꯕ꯫ ꯑꯗꯨꯒ ꯃꯁꯤ ꯃꯥꯂꯤ ꯈꯛ ꯅꯠꯇꯅ ꯃꯥꯂꯤꯒꯤ ꯑꯀꯣꯏꯕꯗ ꯑꯐ꯭ꯔꯤꯀꯥꯒꯤ ꯀꯟꯇ꯭ꯔꯤ ꯈꯔꯁꯨ ꯍꯥꯟꯅ USAꯒꯤ, ꯐ꯭ꯔꯥꯟꯁꯀꯤ ꯃꯈꯥꯗ ꯂꯩꯔꯝꯕ ꯈꯔ ꯑꯃꯁꯨ ꯍꯧꯖꯤꯛ ꯃꯤꯂꯤꯇꯔꯤ ꯔꯨꯜ ꯇꯧꯔꯒ USAꯒ ꯃꯔꯤ ꯊꯥꯗꯠꯈ꯭ꯔꯦꯕꯀꯣ꯫ ꯊꯥꯗꯠꯂꯒ ꯃꯈꯣꯏꯁꯤ ꯔꯁꯤꯌꯥꯒ ꯑꯗꯨꯃꯥꯏꯅ ꯔꯁꯤꯌꯥꯔꯣꯝ ꯆꯪꯉꯒ ꯔꯁꯤꯌꯥꯗꯒꯤ ꯁꯞꯄꯣꯔꯠ ꯂꯧꯈ꯭ꯔꯦꯕ꯫ ꯑꯗꯨꯒ ꯃꯥꯂꯤꯒꯤ ꯑꯣꯏꯅꯁꯨ ꯍꯧꯖꯤꯛ ꯍꯧꯖꯤꯛ ꯃꯥꯂꯤ ꯁꯔꯀꯥꯔꯁꯦ ꯃꯣꯏꯒꯤ ꯃꯤꯂꯤꯇꯔꯤ ꯔꯨꯜꯁꯦ ꯔꯁꯤꯌꯥꯒ ꯄꯨꯜꯂꯒ USAꯒ ꯍꯥꯟꯅ ꯂꯩꯔꯝꯕ ꯃꯃꯥꯡꯒꯤ ꯁꯔꯀꯥꯔꯗ 2020ꯒꯤ ꯃꯃꯥꯡꯗ ꯂꯩꯔꯝꯕ ꯃꯗꯨꯒꯤ USAꯒꯤ ꯁꯞꯄꯣꯔꯠꯇꯣ, ꯑꯗꯨꯒꯤ ꯔꯤꯂꯦꯁꯟꯗꯣ ꯀꯛꯊꯠꯂꯒ ꯃꯈꯣꯏꯅ ꯔꯁꯤꯌꯥꯒ ꯑꯣꯏꯅ ꯄꯨꯟꯈ꯭ꯔꯦꯕꯀꯣ ꯍꯧꯖꯤꯛꯀꯤ ꯃꯤꯂꯤꯇꯔꯤ ꯔꯨꯜꯁꯦ꯫ ꯑꯗꯨꯅ ꯌꯥꯝꯅ ꯍꯧꯖꯤꯛ ꯗꯦꯕꯂꯞꯃꯦꯟ ꯂꯩꯌꯦꯕ꯫ ꯑꯗꯨꯅ ꯍꯧꯖꯤꯛ ꯀꯩꯅꯣꯒꯤ ꯑꯐ꯭ꯔꯤꯀꯥ ꯀꯟꯇꯤꯅꯦꯟ ꯃꯈꯩꯁꯦ ꯍꯧꯖꯤꯛ ꯇꯞꯅ ꯇꯞꯅ ꯒ꯭ꯌꯥꯟ ꯇꯥꯔꯛꯑꯦꯕꯀꯣ꯫ ꯃꯈꯣꯏꯁꯤ ꯑꯩꯈꯣꯏꯒꯤ ꯗꯥꯏꯔꯦꯛ ꯀꯣꯂꯣꯅꯥꯏꯁ ꯇꯧꯔꯒ ꯋꯦꯁꯇꯔꯟꯅ ꯊꯝꯗ꯭ꯔꯒꯁꯨ ꯃꯈꯣꯏ ꯏꯀꯅꯃꯤꯁꯤ ꯋꯦꯁꯇꯔꯟ ꯀꯟꯇ꯭ꯔꯤ ꯃꯈꯩꯅ ꯀꯣꯂꯣꯅꯥꯏꯁ ꯇꯧꯔꯒ ꯂꯥꯛꯄꯅꯦꯕ꯫ ꯑꯗꯣ ꯍꯧꯖꯤꯛ ꯇꯞ ꯇꯞꯅ ꯒ꯭ꯌꯥꯟ ꯇꯥꯔꯛꯇꯅ ꯍꯧꯖꯤꯛ ꯃꯥꯂꯤꯒꯤ ꯑꯀꯣꯏꯕꯗ ꯂꯩꯕ ꯀꯟꯇ꯭ꯔꯤ ꯈꯔ ꯑꯃꯁꯨ, ꯃꯔꯨꯑꯣꯏꯅ ꯕꯨꯔꯀꯤꯅꯥ ꯐꯥꯁꯣ ꯍꯥꯏꯔꯤꯗꯣ, ꯑꯗꯨ ꯍꯥꯏꯔꯤꯕ ꯀꯟꯇ꯭ꯔꯤꯗꯨꯁꯨ ꯃꯤꯂꯤꯇꯔꯤ ꯀꯨꯞ ꯇꯧꯔꯒ ꯍꯧꯖꯤꯛ ꯔꯁꯤꯌꯥꯒ ꯑꯗꯨꯃꯥꯏꯅ ꯄꯨꯟꯈ꯭ꯔꯦꯕ꯫ ꯑꯗꯨꯅ ꯁꯤꯒꯤ ꯃꯇꯥꯡꯗ ꯍꯧꯖꯤꯛ ꯋꯥꯔꯤꯁꯨ ꯌꯥꯝꯅ ꯖꯤꯑꯣꯄꯣꯂꯤꯇꯤꯛꯁꯇ ꯌꯥꯝꯅ ꯃꯔꯨꯑꯣꯏꯕ ꯋꯥꯔꯤ ꯃꯌꯥꯝ ꯂꯥꯛꯀꯗꯕ ꯂꯩ꯫ ꯑꯩ ꯃꯌꯥꯝꯗꯁꯨ ꯁꯤꯌꯥꯔ ꯇꯧꯖꯔꯛꯀꯦ꯫ ꯑꯗꯨꯒ ꯚꯤꯗꯤꯑꯣ ꯑꯁꯤꯗ ꯉꯁꯤ ꯑꯍꯥꯟꯕ ꯆꯪꯕꯤꯔꯛꯄ ꯏꯆꯤꯟ ꯏꯅꯥꯎꯁꯤꯡꯅ ꯚꯤꯗꯤꯑꯣ ꯑꯁꯤꯕꯨ ꯁꯞꯄꯣꯔꯠ ꯇꯧꯕꯤꯔꯝꯃꯣ꯫ ꯑꯗꯨꯒ ꯖꯤꯑꯣꯄꯣꯂꯤꯇꯤꯛꯁꯇ ꯃꯔꯨꯑꯣꯏꯅ ꯏꯟꯇꯔꯦꯁ ꯑꯣꯏꯕꯁꯤꯡꯒꯤꯗꯤ ꯌꯥꯝꯅ ꯀꯥꯟꯅꯒꯗꯕ ꯑꯗꯨꯒꯨꯝꯕ ꯑꯩꯒꯤ ꯆꯦꯅꯦꯜꯅꯤꯀꯣ, ꯑꯩ ꯃꯌꯥꯝꯗ ꯁꯤꯌꯥꯔ ꯇꯧꯖꯔꯤꯕ ꯚꯤꯗꯤꯑꯣꯁꯤꯡꯁꯦ꯫ ꯑꯗꯨ ꯅꯦꯛꯁꯀꯤ ꯚꯤꯗꯤꯑꯣꯗ ꯃꯌꯥꯝ ꯄꯨꯟꯅ ꯑꯃꯨꯛ ꯊꯦꯡꯅꯔꯁꯤ꯫